ꯑꯩꯅ ꯍꯤꯟꯖꯥꯡ ꯌꯥꯝ ꯇꯧꯁꯜꯂꯒ ꯄꯥꯝꯃꯨꯏꯅꯀꯣ, ꯆꯥ ꯉꯝꯃꯣꯏ꯫ ꯌꯥꯝ ꯐꯖꯅ ꯔꯣꯁ ꯆꯥꯕ ꯂꯣꯏꯔꯛꯇꯣꯔꯦ꯫ Thinking of you, thinking of you. Thinking of you, thinking of you. Hello ꯃꯌꯥꯝ, good morning and welcome back to my channel. ꯑꯗꯣ ꯃꯌꯥꯝ ꯄꯨꯝꯅꯃꯛꯇ ꯑꯍꯥꯟꯕꯗ ꯍꯦꯄꯤ ꯅ꯭ꯌꯨ ꯌꯔ꯫ ꯑꯩ ꯉꯁꯤꯒꯤ ꯕ꯭ꯂꯣꯒꯁꯦ ꯈꯔ ꯊꯦꯡꯊꯈ꯭ꯔꯦ, ꯌꯨꯝꯗ ꯊꯕꯛ ꯈꯔ ꯀꯟꯕꯒꯤ꯫ ꯑꯗꯩ ꯑꯩꯁꯨ ꯈꯔ ꯑꯗꯨꯝ ꯚꯤꯗꯤꯑꯣꯁꯦ ꯑꯦꯗꯤꯠ ꯇꯧꯅꯤꯡꯕꯣꯏ ꯇꯧꯅꯤꯡꯗꯕꯣꯏ ꯑꯗꯨꯃꯥꯏꯅ ꯑꯗꯨꯝ ꯇꯧ ꯂꯩꯕꯗꯒꯤ ꯑꯩꯅ ꯈꯜꯂꯦ ꯇꯧꯕꯅ ꯐꯔꯦꯅ ꯑꯗ ꯇꯧꯔꯦ꯫ ꯑꯗꯣ ꯁꯤꯁꯤꯒ ꯍꯧꯖꯤꯛ ꯑꯌꯨꯛꯀꯤ ꯉꯁꯤ ꯅ꯭ꯌꯨ ꯌꯔ ꯅꯨꯃꯤꯠꯀꯤ ꯕ꯭ꯂꯣꯒ ꯑꯣꯏꯗꯣꯏꯅꯦꯕ ꯁꯤ ꯕ꯭ꯂꯣꯒꯁꯦ꯫ ꯑꯗꯣ ꯁꯤꯁꯤꯒ ꯑꯩꯈꯣꯏ ꯉꯁꯤ ꯍꯪꯒꯥꯝ ꯆꯝꯊꯣꯡ ꯑꯣꯏꯅ ꯆꯥꯔꯅꯤ ꯃꯌꯥꯝ, ꯉꯥꯒ ꯆꯥꯔꯔꯣꯏ꯫ ꯉꯥ ꯆꯥꯃꯟꯅ ꯌꯥꯗ꯭ꯔꯦꯕ, ꯑꯗꯨꯅ ꯍꯪꯒꯥꯝ ꯆꯝꯊꯣꯡ ꯇꯧꯔꯅꯤ꯫ ꯑꯗꯒꯤ ꯑꯇꯩ ꯑꯇꯩꯁꯨ ꯃꯊꯦꯜ ꯇꯧꯔꯛꯀꯦ꯫ ꯑꯗꯣ ꯌꯦꯡꯃꯤꯟꯅꯁꯤ ꯃꯌꯥꯝ꯫ ꯃꯌꯥꯝ ꯁꯤꯁꯦ ꯂꯩꯔꯦ ꯁꯣꯏꯕꯨꯝ, ꯌꯨꯝꯒꯤ ꯑꯁꯦꯝꯕ ꯁꯣꯏꯕꯨꯝꯅꯤ꯫ ꯌꯥꯝ ꯑꯩꯈꯣꯏ ꯆꯆꯥꯅ ꯁꯦꯝꯃꯤꯅꯤ, ꯍꯩꯕꯅ ꯑꯩꯈꯣꯏ ꯆꯆꯥ꯫ ꯀꯌꯥꯝ ꯍꯥꯎꯔꯤ, ꯄꯨꯔꯥ ꯏꯝꯐꯥꯜꯒꯤ ꯁꯣꯏꯕꯨꯝꯗꯣ ꯑꯗꯨꯃꯥꯏꯅ ꯇꯧꯋꯦꯕ ꯃꯅꯝꯁꯦꯀꯣ꯫ ꯑꯗꯣ ꯁꯤꯁꯤꯃꯒ ꯏꯔꯣꯜꯂꯅꯤ, ꯃꯊꯦꯜ ꯑꯗꯨꯝ ꯑꯃ ꯑꯅꯤ ꯇꯧꯔꯅꯤ ꯉꯁꯤꯒꯤ ꯑꯣꯏꯅ꯫ ꯑꯗꯣ ꯍꯧꯖꯤꯛ ꯁꯤꯁꯦ ꯆꯥꯝꯊꯣꯛꯑꯒꯦ, ꯂꯧꯊꯣꯛꯑꯒꯦ꯫ ꯁꯤ ꯂꯩꯔꯦ꯫ ꯀꯔꯤꯅꯣ ꯀꯣꯠꯀꯅꯤ ꯁꯤꯗꯤ, ꯃꯨꯅꯤ? ꯀꯩꯅꯣꯝꯃ ꯄꯨꯔꯛꯑꯣ, ꯈꯥꯕꯩ ꯑꯃ ꯄꯨꯔꯛꯑꯣ꯫ ꯈꯥꯕꯩꯅ ꯀꯣꯠꯂꯒꯦ꯫ ꯌꯦꯔꯨꯝꯁꯤꯁꯨ ꯄꯨꯊꯣꯔꯛꯑꯦ ꯑꯗꯣ꯫ ꯑꯗꯣ ꯁꯤꯁꯦ ꯌꯦꯡꯉꯣ꯫ ꯃꯅꯝꯁꯤꯗꯤ ꯂꯣꯏꯔꯦ, ꯂꯣꯏꯔꯦ꯫ ꯃꯅꯝꯁꯤꯗꯤ ꯄꯨꯔꯥ ꯑꯩꯈꯣꯏꯒꯤ ꯑꯁꯦꯡꯕ ꯁꯣꯏꯕꯨꯝꯗꯣ, ꯏꯝꯐꯥꯜꯒꯤꯗꯨꯅꯤ ꯃꯅꯝꯁꯦ ꯄꯨꯔꯥ꯫ ꯑꯗꯣ ꯃꯌꯥꯝꯁꯦ ꯑꯃꯨꯛ ꯂꯧꯊꯣꯛꯑꯦ ꯁꯤꯁꯦ꯫ ꯑꯗꯣ ꯁꯤ ꯍꯧꯖꯤꯛ ꯌꯦꯔꯨꯝꯅꯦ, ꯁꯤ ꯑꯂꯨꯅꯦ ꯐꯨꯠꯂꯅꯤ꯫ ꯑꯗꯩ ꯁꯤꯁꯤꯃꯁꯨ ꯐꯨꯠꯂꯅꯤ꯫ ꯑꯗꯩ ꯍꯪꯒꯥꯝꯁꯤꯃ ꯊꯣꯡꯉꯅꯤ ꯃꯌꯥꯝ꯫ ꯇꯧꯔꯒꯦ ꯍꯧꯖꯤꯛ꯫ ꯑꯗꯣ ꯃꯌꯥꯝ ꯁꯤꯁꯦ ꯂꯣꯏꯅ ꯔꯦꯗꯤ ꯇꯧꯔ ꯊꯝꯃꯦ꯫ ꯑꯗꯒꯤ ꯄ꯭ꯔꯦꯁꯔ ꯀꯨꯀꯔ ꯊꯥꯡꯒꯠꯈ꯭ꯔꯦ꯫ ꯑꯗꯣ ꯍꯪꯒꯥꯝꯁꯦ ꯄ꯭ꯔꯦꯁꯔ ꯀꯨꯀꯔꯗ ꯑꯣꯏꯅ ꯀꯥꯝꯃꯅꯤ꯫ ꯑꯗꯒꯤ ꯌꯦꯔꯨꯝꯒ ꯑꯥꯂꯨꯒ ꯐꯨꯠꯄꯗꯣ ꯑꯗꯨꯗꯨꯅ ꯔꯣꯖꯤꯗ ꯇꯧꯍꯜꯂꯦ, ꯃꯀꯨ ꯈꯣꯛꯍꯜꯂꯦ ꯃꯉꯣꯟꯗ꯫ ꯑꯗꯣ ꯑꯩ ꯍꯧꯖꯤꯛ ꯊꯣꯡꯒꯠꯂꯛꯑꯒꯦ ꯃꯌꯥꯝ꯫ ꯑꯗꯒꯤ ꯁꯤꯁꯤꯅ ꯌꯦꯔꯨꯝ ꯊꯣꯡꯕꯒꯤ ꯔꯦꯗꯤ ꯇꯧꯔ ꯑꯗꯨꯝ ꯊꯝꯃꯤꯅꯦꯕ, ꯁꯣꯛ ꯇꯧꯅꯕꯒꯤ ꯍꯥꯏꯅ꯫ ꯑꯗꯒꯤ ꯁꯤꯁꯨ ꯂꯩꯔꯦ, ꯑꯥꯂꯨꯗꯣ ꯔꯣꯖꯤꯅ ꯈꯣꯛꯅ ꯂꯣꯏꯔꯦ, ꯌꯦꯔꯨꯝꯁꯨ ꯈꯣꯛꯅ ꯂꯣꯏꯔꯦ, ꯀꯛꯅ꯫ ꯑꯩꯅ ꯍꯧꯖꯤꯛ ꯌꯦꯔꯨꯝꯁꯦ ꯊꯣꯡꯒꯠꯂꯒꯦ ꯇꯧꯔꯦ ꯍꯧꯖꯤꯛ꯫ ꯑꯗꯣ ꯃꯌꯥꯝ ꯁꯤꯗꯩꯁꯤꯒ ꯑꯩꯈꯣꯏ ꯔꯣꯖꯤꯅ ꯄꯣꯠ ꯆꯩ ꯈꯔ ꯈꯔ ꯄꯨꯊꯕ ꯍꯧꯔꯦ꯫ ꯑꯩꯈꯣꯏ ꯕꯨꯕꯣꯛꯁꯨ ꯃꯊꯛꯇꯒꯤ ꯀꯨꯝꯊꯔꯛꯅ ꯏꯔꯨꯊꯣꯛꯄꯤꯗꯨꯅ ꯉꯥꯛꯇꯪ ꯐꯝꯃꯣ ꯍꯥꯏꯅ ꯐꯝꯍꯜꯂꯝꯃꯦ꯫ ꯑꯩꯁꯨ ꯆꯥꯛ ꯄꯨꯊꯣꯛꯄꯒꯤ ꯆꯠꯂꯦ꯫ ꯃꯌꯥꯝ ꯆꯠꯂꯔꯦ꯫ ꯆꯠꯂꯔꯦ ꯕꯨꯕꯣꯛꯀꯤ ꯆꯥꯛ꯫ ꯑꯩꯈꯣꯏ ꯂꯣꯏꯅ ꯃꯥꯡꯒꯣꯟ, ꯁꯨꯃꯥꯡꯗ ꯑꯣꯏꯅ ꯆꯥꯔꯦ꯫ ꯆꯠꯂꯔꯦ ꯉꯁꯥꯏꯒꯤ ꯌꯦꯔꯨꯝ ꯊꯣꯡꯕꯗꯣ꯫ ꯂꯣꯏꯁꯤꯜꯂꯦ꯫ ꯁꯤ ꯊꯥꯔꯛꯀꯅꯨꯀꯣ꯫ ꯁꯣꯏꯕꯨꯝ ꯏꯔꯣꯟꯕꯗꯣ ꯁꯤ ꯑꯝꯇ ꯃꯤꯛꯁ ꯇꯧ, ꯃꯤꯛꯁ ꯇꯧꯗ꯭ꯔꯦ꯫ ꯑꯗꯩ ꯆꯠꯂꯦ ꯁꯤꯅ ꯉꯁꯥꯏꯒꯤ ꯍꯪꯒꯥꯝꯗꯣ꯫ ꯑꯩꯈꯣꯏ ꯕꯨꯕꯣꯛ ꯆꯥꯕ ꯍꯧꯔꯦ꯫ ꯑꯩꯒꯤ ꯆꯥꯛꯁꯦ ꯂꯣꯏꯔꯦ꯫ Very good. ꯑꯩ ꯎꯗꯦ, ꯖꯨꯝ ꯇꯧꯕꯁꯨ ꯌꯥꯗꯦ꯫ ꯀꯩꯅꯣ ꯁꯦ? ꯌꯥꯝ ꯐꯖꯅ ꯔꯣꯖꯤ ꯀꯥꯏꯅ ꯏꯔꯝꯕꯩ ꯋꯥꯅꯤꯅꯦ ꯑꯗꯩꯁꯤꯗ꯫ ꯃꯌꯥꯝ ꯂꯥꯡꯉꯝꯅꯤ ꯌꯥꯝ ꯍꯥ꯫ ꯉꯁꯤ ꯑꯩꯈꯣꯏ ꯒꯥꯗꯦ ꯃꯆꯥꯗꯅꯦ, ꯑꯥꯂꯨ ꯀꯦꯖꯤ 2ꯗ ꯑꯣꯟꯂꯤ 30 ꯔꯨꯄꯤꯁꯅ ꯍꯨꯝ ꯍꯨꯝ ꯆꯥꯎꯕꯤ ꯃꯨꯂꯥ꯫ ꯑꯩꯈꯣꯏ ꯃꯁꯤꯅ ꯃꯍꯥꯎꯔꯦ ꯍꯥꯏꯁꯤꯅꯤ, ꯅꯤꯡꯊꯝꯊꯥꯒꯤ ꯃꯨꯂꯥ ꯑꯉꯥꯡꯕꯁꯤꯗꯤꯕ꯫ ꯍꯥꯏ ꯀꯥꯟꯅ꯫ ꯉꯁꯤꯒꯤ ꯑꯁꯦꯡꯕꯩꯁꯨ ꯉꯁꯤꯒꯤ ꯍꯤꯟꯖꯥꯡ ꯅꯥꯄꯤ ꯍꯣꯡꯉꯦ꯫ ꯀꯩꯅꯣ ꯍꯣꯡꯃꯟꯈꯤꯗꯅ ꯑꯩꯗꯤ ꯉꯛꯄ ꯑꯃ ꯌꯥꯎꯋꯦ꯫ ꯀꯣꯕꯤ ꯂꯩ ꯁꯥꯠꯄꯤ ꯃꯔꯤꯗ ꯂꯨꯄꯥ 50꯫ ꯑꯁꯦꯡꯕꯩ ꯍꯣꯡꯉꯦ꯫ ꯈꯔ ꯃꯃꯥꯡꯗ ꯂꯩꯅꯈꯤꯕꯁꯤꯡꯗꯨꯅ ꯑꯃꯨꯛ ꯃꯣꯏ ꯍꯣꯡꯉꯦ ꯍꯥꯏ ꯄꯨꯅꯔꯛꯏꯅꯤ꯫ ꯑꯂꯣꯏꯕ ꯑꯩꯈꯣꯏꯅ ꯑꯃꯨꯛ ꯍꯣꯡꯉꯦ ꯍꯥꯏ ꯄꯨꯅꯔꯛꯏꯅꯤ꯫ ꯑꯩꯅ ꯎꯔꯗꯤ ꯃꯔꯨꯝ ꯇꯥꯏ꯫ ꯃꯣꯏ ꯃꯣꯏ ꯃꯍꯨꯠꯇ ꯊꯣꯛꯏꯗꯨꯗꯤ ꯄꯨꯝꯅ ꯃꯥꯡꯕꯗꯤ ꯑꯔꯦꯝꯕꯗ꯫ ꯌꯣꯟꯊꯣꯛꯎꯔꯗꯤ ꯐꯩꯗꯅ꯫ ꯑꯩꯈꯣꯏ ꯃꯤꯇꯩ ꯆꯦꯟꯕꯤ ꯂꯩꯇꯦꯅ꯫ ꯑꯩ ꯉꯁꯤ ꯊꯕꯛ ꯄꯨꯝꯅꯃꯛ ꯂꯣꯏ ꯁꯛꯁꯦꯁ ꯑꯣꯏꯔꯦ ꯍꯟꯗꯛꯇꯤ꯫ ꯑꯩꯅ ꯅꯤꯡꯕ ꯑꯣꯟꯂꯤ ꯂꯩꯕꯥꯛꯀꯤ ꯊꯝꯅꯥꯁꯦ ꯇꯞꯅ ꯇꯞꯅ ꯇꯣꯡꯉꯛꯏꯅꯤ꯫ ꯅꯦꯄꯥꯜꯗ ꯍꯥꯟꯅ ꯑꯝꯇ ꯆꯠꯂꯨꯒꯦ ꯃꯤꯠ ꯌꯦꯡꯕ꯫ ꯍꯣꯏ, ꯅꯦꯄꯥꯜꯗ ꯃꯤꯠꯁꯦ ꯑꯅꯝꯕꯅ ꯑꯗꯨꯝ ꯅꯦꯄꯥꯜ ꯌꯦꯡꯅꯔꯤ ꯃꯥꯜꯂꯦ꯫ ꯑꯍꯥꯟꯕꯗ ꯅꯝꯕꯔ 1꯫ ꯃꯣꯏ ꯅꯨꯃꯤꯠꯀꯤꯅ ꯑꯗꯨ ꯅꯨꯃꯤꯠꯀꯤ ꯊꯥꯡꯒꯠꯇꯅ ꯂꯣꯏꯔꯦ꯫ ꯕꯣꯕꯣꯛ ꯆꯥꯕ ꯂꯣꯏꯔꯛꯇꯣꯔꯦ꯫ ꯑꯩꯗꯤ ꯇꯪꯈꯥꯏꯐꯥꯎ ꯂꯣꯏꯗ꯭ꯔꯤ꯫ ꯊꯕꯤꯅ ꯍꯦꯜꯂꯦ ꯍꯥꯎꯕ꯫ ꯂꯣꯏꯔꯦ, ꯂꯣꯏꯔꯦ꯫ ꯅꯣꯏ ꯅꯪ ꯀꯔꯝꯕꯅ ꯈ꯭ꯋꯥꯏꯗꯒꯤ ꯍꯥꯎꯏ? ꯌꯦꯔꯨꯝ꯫ ꯑꯩ ꯌꯦꯔꯨꯝ ꯆꯥꯕ, ꯌꯦꯔꯨꯝꯅ ꯈ꯭ꯋꯥꯏꯗꯒꯤ ꯍꯥꯎꯏ꯫ ꯌꯦꯔꯨꯝꯒ ꯁꯤꯒ꯫ ꯍꯥꯏꯗꯤ ꯌꯦꯔꯨꯝꯁꯦ ꯁꯤꯅ ꯍꯥꯎꯍꯜꯂꯦꯕ꯫ ꯀꯩꯗꯧꯔꯤꯅꯣ ꯃꯥꯝꯃꯤ ꯇꯧꯔꯤꯗꯣ? ꯁꯤ ꯌꯦꯡꯉꯨ ꯃꯌꯥꯝ꯫ ꯇꯧꯔꯤꯁꯤ ꯌꯦꯡꯉꯨ꯫ ꯇꯧꯔꯤꯁꯤ ꯌꯦꯡꯉꯨ꯫ ꯇꯧꯔꯨꯔꯦ꯫ ꯁꯤꯡꯖꯨ ꯇꯧꯗꯣꯔꯤ ꯃꯣꯏ ꯇꯥꯟꯅ ꯈꯣꯠꯅ꯫ ꯁꯤꯡꯖꯨ ꯇꯧꯗꯣꯔꯤ ꯃꯌꯥꯝ ꯌꯦꯡꯉꯨꯅꯦ꯫ ꯃꯆꯥꯅꯨꯄꯤ꯫ ꯀꯣꯝꯂꯥ ꯑꯃ ꯀꯜꯂꯝꯃꯤꯅꯦ꯫ ꯑꯣꯟꯅꯦ, ꯑꯣꯟꯅꯦ, ꯃꯤꯒꯤ, ꯀꯣꯝꯂꯥ ꯑꯃ ꯀꯜꯂꯤꯌꯦ꯫ ꯃꯤꯒꯤ ꯀꯣꯝꯂꯥ ꯀꯜꯂꯤꯁꯦ ꯂꯥꯏ ꯈꯨꯔꯨꯝ ꯄꯨꯔꯁꯤꯔ꯫ ꯉꯛꯄꯅꯤꯅꯦ꯫ ꯑꯪꯀꯜ, ꯀꯩ ꯍꯤꯟꯖꯥꯡ ꯊꯣꯡꯉꯤꯕ? ꯀꯩ ꯍꯤꯟꯖꯥꯡ ꯊꯣꯡꯉꯤꯅꯣ ꯅꯦ? ꯑꯁ, ꯅꯣꯏꯁꯨ ꯌꯦꯔꯨꯝꯅꯤꯅꯦ꯫ ꯅꯣꯏꯁꯨ ꯌꯦꯔꯨꯝ꯫ ꯀꯩꯅꯣꯒꯤ, ꯅꯣꯏꯒꯤ꯫ ꯑꯩꯈꯣꯏꯁꯨ ꯌꯦꯔꯨꯝ ꯆꯥꯔꯨꯔꯤꯕ꯫ ꯑꯗꯨꯅ ꯐꯔꯦ꯫ ꯆꯤꯆꯦ ꯃꯁꯝ ꯆꯤꯡꯒꯅꯨ꯫ ꯌꯦꯔꯨꯝꯅ ꯐꯔꯦ꯫ ꯑꯗꯨꯅꯦ ꯊꯣꯡꯉꯅꯤꯅ ꯍꯥꯎꯔꯅꯤ꯫ ꯍꯥꯎꯗꯣꯏꯅꯤ꯫ ꯀꯩꯅꯣ ꯃꯤꯅꯅꯦ 12ꯒꯤ ꯆꯥꯛ ꯊꯣꯡ ꯂꯣꯏꯔꯒ ꯉꯥ, ꯉꯥ ꯍꯥꯏꯅ ꯀꯟꯅ ꯂꯥꯎꯔꯛꯄꯩ ꯋꯥꯅꯤ, ꯁꯥꯎꯅꯤꯡꯕꯅ꯫ ꯑꯗꯨꯅ ꯂꯥꯎꯅꯩ꯫ ꯂꯤꯕ? ꯌꯦꯡꯒꯦ, ꯑꯩꯁꯨ ꯌꯦꯡꯒꯦ, ꯀꯃꯥꯏꯅ ꯇꯧꯋꯤ? ꯀꯩ ꯆꯣꯀ꯭ꯂꯦꯠꯅꯣ ꯌꯦꯡꯒꯦ꯫ ꯑയ്ꯌꯥ! ꯁꯤꯗꯤ ꯃꯇꯥ ꯑꯃꯅꯤꯅꯦ꯫ ꯂꯥꯎ, ꯂꯥꯎ, ꯑꯩꯈꯣꯏꯁꯨ ꯆꯥꯎꯔꯁꯤ ꯀꯩꯅꯣ ꯃꯃꯥ꯫ ꯃꯤꯅ ꯆꯥꯕ ꯌꯦꯡ ꯂꯩ꯫ ꯆꯥꯗꯕ ꯄꯣꯠꯇ ꯀꯩꯅꯣꯅꯦ, ꯃꯤꯅ ꯆꯥꯕ ꯑꯩꯈꯣꯏꯅ ꯌꯦꯡ ꯂꯩꯔꯦꯅꯦ ꯇꯧꯔꯤꯁꯤꯕꯨ ꯀꯩ ꯋꯥꯅꯣ? ꯃꯤꯅ ꯄꯦꯀꯦꯠꯇꯩ ꯊꯨꯒꯥꯏꯔ ꯑꯩꯈꯣꯏꯅ ꯀ꯭ꯔꯤꯁꯄꯦꯂꯣꯗꯣ ꯌꯦꯡꯅꯤꯡꯕ꯭ꯔꯥ? ꯀ꯭ꯔꯤꯁꯄꯦꯂꯣ꯫ ꯍꯩ, ꯉꯥꯏꯈꯣꯅꯦ, ꯃꯤꯅ ꯆꯣꯀ꯭ꯂꯦꯠ ꯆꯥꯔ ꯑꯩꯈꯣꯏꯅ ꯄꯦꯀꯦꯠꯇ ꯍꯥꯡꯗꯣꯛꯎꯗꯤ꯫ ꯑꯩꯈꯣꯏ ꯍꯧꯖꯤꯛ ꯀꯩꯅꯣ ꯆꯥꯛ ꯆꯥ ꯂꯣꯏꯕꯗ ꯉꯥꯏꯔꯦ꯫ ꯑꯗꯨ ꯂꯣꯏꯔꯒ ꯑꯩꯈꯣꯏ ꯍꯧꯖꯤꯛ ꯁꯣꯔꯣꯛꯇ ꯊꯣꯛꯑꯦ, ꯀꯩꯅꯣꯝ ꯆꯥꯅꯤ ꯍꯥꯏꯅ꯫ ꯆꯠꯂꯦ꯫ ꯀꯩꯅꯣꯝ ꯂꯩꯕ꯫ ꯆꯥꯗꯕ ꯄꯣꯠ ꯂꯩꯔꯝꯃꯗꯤ ꯆꯥꯗꯕ ꯄꯣꯠ ꯆꯥꯁꯤꯅꯦ꯫ ꯐꯣꯇꯣ ꯀꯥꯞꯀꯦ ꯅꯣꯏ ꯑꯅꯤꯅꯦꯀꯣ꯫ ꯅꯣꯏꯅꯤ ꯀꯩꯅꯣ ꯇꯧꯔꯤꯗꯣ? ꯀꯩꯅꯣꯕ ꯅꯣꯏ ꯑꯅꯤꯅ ꯇꯧꯔꯤꯗꯣ? ꯑꯗꯨꯒ ꯑꯩ ꯇꯦꯛꯑꯦ ꯅꯈꯣꯡꯗꯣ ꯇꯦꯛꯑꯦ꯫ ꯑꯗꯣ ꯃꯌꯥꯝ, ꯑꯩꯒꯤ ꯉꯁꯤꯒꯤ ꯕ꯭ꯂꯣꯒꯁꯦ ꯑꯗꯨꯛ ꯌꯥꯝꯅ ꯁꯥꯡꯗꯦ꯫ ꯑꯗꯣ ꯑꯩꯒꯤ ꯉꯁꯤꯒꯤ ꯕ꯭ꯂꯣꯒꯁꯦ ꯁ꯭ꯋꯥꯏꯗ ꯁꯨꯝ ꯂꯣꯏꯁꯤꯟꯖꯔꯒꯦ꯫ ꯃꯊꯪꯒꯤ ꯅꯦꯛꯁ ꯕ꯭ꯂꯣꯒꯇ ꯑꯃꯨꯛ ꯎꯅꯔꯁꯦ ꯃꯌꯥꯝ꯫ ꯑꯃꯨꯛ ꯃꯌꯥꯝ ꯄꯨꯝꯅꯃꯛꯇ ꯍꯦꯄꯤ ꯅ꯭ꯌꯨ ꯌꯔ꯫ ꯑꯗꯣ ꯉꯁꯤꯒꯤꯗꯤ ꯁ꯭ꯋꯥꯏꯗ ꯁꯨꯝ ꯂꯣꯏꯁꯤꯟꯖꯔꯒꯦ꯫ Thank you for watching. Bye bye.